ꯃꯌꯥꯡꯒꯤ ꯊꯕꯛ ꯁꯨꯕ ꯌꯥꯎꯋꯤ ꯍꯥꯏꯗꯨꯗꯤ ꯁꯦꯟꯊꯣꯛꯇꯤ ꯀꯝꯗꯧꯏ? ꯊꯕꯛꯁꯤ ꯁꯨꯔꯤꯉꯩ ꯄꯩꯁꯥ ꯐꯪꯉꯤ, ꯁꯨꯗ꯭ꯔꯥ ꯑꯗꯨꯝ ꯇꯣꯛꯑꯦ꯫ ꯆꯔꯥꯒꯁꯨ ꯑꯗꯨꯝ ꯍꯦꯜꯂꯤꯗ ꯑꯣꯖꯥ꯫ ꯐꯖꯔꯤꯅꯦ꯫ ꯃꯌꯥꯡꯁꯤꯡꯗꯒꯤ ꯊꯕꯛ ꯑꯝꯇ ꯁꯨꯒꯦ ꯍꯥꯏꯕꯗꯕꯨ ꯍꯧꯖꯤꯛꯁꯦ ꯐꯪꯅꯗ꯭ꯔ ꯃꯇꯝꯅꯤꯅꯦꯕꯣ꯫ ꯁꯤꯗꯅꯤꯅꯦ ꯁꯦꯟ ꯄꯥꯏꯕꯁꯤꯡꯁꯤꯅ ꯁꯤꯕ ꯀꯤꯗꯅꯒꯤ ꯁꯦꯟ ꯇꯥꯟꯅꯔꯤꯕꯁꯦ꯫ ꯅꯍꯥꯟꯅ ꯑꯣꯖꯥꯒꯤ ꯇꯨꯡ ꯏꯟꯖꯔꯝꯃꯗꯤ ꯑꯩꯁꯦ ꯁꯦꯟ ꯄꯥꯏꯕ ꯃꯤ ꯑꯃ ꯑꯣꯏꯔꯗꯧꯅꯤꯀꯣ ꯑꯣꯖꯥ꯫ ꯕꯣ, ꯏꯝꯐꯥꯜꯗꯒꯤ ꯏꯁꯩ ꯅꯣꯡꯃꯥꯏꯒ ꯇꯧꯒꯦ ꯍꯥꯏꯗꯤ ꯅꯪ ꯅꯌꯥꯝꯕꯁꯦ ꯈꯟꯕ ꯑꯃ ꯆꯪꯉꯤꯅꯦ ꯍꯩ꯫ ꯑꯣꯖꯥ, ꯁꯦꯟꯗꯤ ꯊꯣꯛꯇꯤ ꯊꯣꯛꯀꯅꯤꯀꯣ? ꯁꯦꯟ ꯊꯣꯛꯄ ꯍꯥꯏꯕꯨ ꯏꯕꯨꯡꯉꯣ, ꯀꯊꯥ ꯅꯠꯇꯦꯅ ꯈꯣꯏꯔꯝꯃꯒ ꯄꯤꯔꯛꯀꯗꯣꯏꯅꯤꯅꯦ꯫ ꯅꯪ ꯑꯣꯖꯥꯅ ꯍꯧꯖꯤꯛ ꯇꯧꯈꯠꯂꯛꯏ ꯃꯌꯥꯝꯁꯦ, ꯁꯥꯒꯠꯂꯛꯏ ꯃꯌꯥꯝꯁꯦ, ꯁꯤꯒꯤ ꯁꯤꯟꯐꯝꯁꯤꯅꯅꯤꯅꯦ ꯏꯕꯣ꯫ ꯂꯨꯈ꯭ꯔꯕ ꯀꯣꯛꯈ꯭ꯔꯕ ꯄꯣꯠꯅꯤꯅꯦ ꯁꯦ꯫ ꯐꯥꯒꯤꯒ ꯌꯥꯕ ꯅꯠꯇꯦꯅꯦ ꯏꯕꯣ꯫ ꯑꯣꯖꯥ, ꯑꯩꯕꯨ ꯁꯦꯝꯕ ꯊꯣꯛꯈꯤꯗ꯭ꯔꯣ? ꯅꯪ ꯍꯥꯟꯅ ꯏꯁꯩ ꯇꯧꯔꯛꯑꯦ ꯑꯗꯨꯗꯤ ꯌꯩꯕ꯭ꯔꯥ ꯁꯛꯄ꯭ꯔꯥ ꯅꯪꯕꯨ? ꯑꯣꯖꯥ, ꯑꯩꯗꯤ ꯚꯣꯀꯦꯂꯤꯁ ꯑꯣꯏꯅ ꯍꯧꯖꯔꯛꯄꯅꯤ꯫ ꯑꯁ, ꯉꯁꯥꯏꯅ ꯍꯥꯏ ꯌꯥꯗ꯭ꯔꯣ? ꯑꯀꯨꯞꯄ ꯂꯣꯏ ꯇꯥꯛꯊꯣꯛꯈ꯭ꯔ ꯀꯥꯟꯁꯤꯗ꯫ ꯃꯤꯗꯨ ꯑꯣꯟꯅꯔꯦꯅꯦꯕꯣ꯫ ꯑꯩꯗꯤ ꯄꯨꯡ ꯃꯨꯕꯤꯅ ꯐꯥꯎꯔꯤꯃꯤꯅꯦꯕꯣ꯫ ꯑꯣꯖꯥ, ꯍꯧꯖꯤꯛꯀꯤꯗꯣ ꯄꯨꯡ ꯃꯨꯕꯤ ꯍꯥꯏꯕ꯭ꯔꯣ? ꯀꯔꯤꯅꯣꯅꯦ ꯍꯩ, ꯃꯥꯅꯤꯅꯦ꯫ ꯄꯨꯡ ꯃꯨꯕꯤꯗꯤ ꯑꯝꯇ ꯇꯥꯗꯦꯅ ꯃꯃꯤꯡꯗꯤ꯫ ꯀꯗꯥꯏ ꯇꯥꯔꯅꯤ ꯅꯪꯗꯤ ꯏꯕꯨꯡꯉꯣ? ꯃꯤꯒꯤ ꯊꯕꯛ ꯊꯧꯔꯝꯗꯤ ꯑꯃꯠꯇ ꯆꯠꯇꯦ, ꯇꯦꯔꯥ ꯊꯧ ꯂꯩꯔꯒ꯫